ꯁꯤ ꯐꯨꯗꯁꯤꯡꯁꯦ ꯆꯥꯃꯤꯟꯅꯔꯨꯒꯦ ꯁꯟꯗꯥꯒꯤ ꯑꯣꯏꯕꯅꯤꯅ ꯁꯤ ꯁꯣꯏꯜ ꯄꯣꯂ꯭ꯌꯨꯁꯟ ꯁꯤ ꯊꯔꯣꯏ ꯍꯤꯡꯆꯥꯕꯤꯅ ꯆꯥꯊꯣꯛꯇꯅ ꯁꯤ ꯃꯅꯥ ꯌꯥꯎꯗ꯭ꯔꯤꯁꯤ ꯍꯦꯜꯂꯣ एवरीवन ꯑꯩꯒꯤ ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ ꯑꯃꯁꯨ ꯁꯥꯒꯠꯄꯝꯅ ꯃꯌꯥꯝ ꯑꯩ ꯍꯧꯖꯤꯛ ꯂꯥꯏ ꯈꯨꯔꯨꯝꯕ ꯂꯣꯏꯔ ꯊꯣꯛꯂꯛꯏꯃꯦ ꯑꯌꯨꯛꯀꯤ ꯍꯥꯏꯗꯤ ꯉꯔꯥꯡ ꯂꯛꯁꯃꯤ ꯄꯨꯖꯥꯁꯨ ꯉꯔꯥꯡ ꯁꯟꯗꯥꯗꯒꯤ ꯑꯣꯏꯕꯅꯤꯅ ꯉꯁꯤ ꯗꯦꯠ 17ꯅꯦꯕ ꯉꯁꯤ ꯗꯦꯠ 17ꯒꯤ ꯑꯌꯨꯛ ꯃꯣꯔꯅꯤꯡꯅꯦꯕ ꯍꯧꯖꯤꯛ ꯑꯩ ꯂꯥꯏ ꯈꯨꯔꯨꯝꯕ ꯂꯣꯏ ꯊꯣꯛꯂꯛꯏꯁꯦ ꯑꯗꯣ ꯃꯗꯤ ꯕꯦꯜ ꯀꯩꯅꯣ ꯘꯟꯇꯤ ꯅꯤꯡꯉꯤꯁꯦ ꯇꯥꯕ꯭ꯔꯥ ꯃꯌꯥꯝ ꯏꯊꯤꯡ ꯅꯤꯛꯄꯗꯣ ꯑꯩꯈꯣꯏꯅꯦꯕꯣ ꯂꯥꯏ ꯈꯨꯔꯝ ꯃꯤ ꯂꯥꯛꯑꯦꯕꯀꯣ ꯂꯥꯏ ꯈꯨꯔꯝꯃꯦ ꯑꯩꯁꯨ ꯍꯧꯖꯤꯛ ꯏꯃꯨꯡꯗ ꯈꯨꯔꯝ ꯂꯣꯏꯅ ꯊꯣꯛꯂꯛꯏꯅꯦ ꯑꯗꯣ ꯂꯛꯁꯃꯤꯗꯣ ꯉꯔꯥꯡ ꯁꯟꯗꯥꯗꯩꯁꯨ ꯍꯩꯔꯨꯛ ꯈꯔ ꯀꯠꯂ ꯈꯣꯏꯔꯝꯃꯦ ꯑꯗꯣ ꯉꯁꯤꯁꯨ ꯀꯠꯂ ꯈꯣꯏꯔꯝꯃꯦ ꯑꯗꯣ ꯃꯌꯥꯝ ꯂꯛꯁꯃꯤ ꯄꯨꯖꯥ ꯂꯥꯛꯄꯁꯤꯗ ꯏꯃꯥꯅ ꯃꯌꯥꯝ ꯄꯨꯝꯅꯃꯛꯄꯨ ꯌꯥꯏꯐ ꯃꯪꯒꯣꯜ ꯊꯧꯖꯥꯜ ꯄꯤꯅꯕꯤꯕ ꯑꯣꯏꯔꯁꯅꯨ ꯑꯗꯣ ꯃꯌꯥꯝ ꯑꯩ ꯕ꯭ꯔꯦꯛꯐꯥꯁ ꯇꯧꯗ꯭ꯔꯤ ꯕ꯭ꯔꯦꯛꯐꯥꯁ ꯑꯃꯨꯛ ꯁꯦꯝꯃꯨꯒꯦ ꯇꯧꯔꯤꯃꯦ ꯑꯗꯣ ꯁꯦꯝꯕꯗ ꯑꯃꯨꯛ ꯌꯦꯡꯃꯤꯟꯅꯁꯦ ꯑꯗꯣ ꯃꯌꯥꯝ ꯉꯁꯤ ꯚꯤꯗꯤꯑꯣꯁꯦ ꯀꯃꯥꯏꯅ ꯇꯧꯕ ꯑꯗꯨꯝ ꯃꯌꯥꯝ ꯑꯩꯒꯤ ꯕ꯭ꯔꯦꯛꯐꯥꯁꯁꯦ ꯁꯤꯒ ꯂꯩꯔꯦ ꯇꯟ ꯑꯅꯤ ꯈꯛꯀ ꯆꯥꯛ ꯀꯞ ꯑꯃꯒ ꯂꯧꯔꯦ ꯃꯣꯏ ꯑꯇꯩꯗꯤ ꯆꯥ ꯂꯣꯏꯔꯁꯤꯅ ꯑꯩꯒꯤꯅꯤ ꯑꯩ ꯍꯧꯖꯤꯛ ꯁꯨꯝ ꯆꯥꯈꯤꯒꯦ ꯃꯃꯥ ꯆꯥ ꯊꯛꯈꯔꯦ ꯃꯃꯥꯗꯤ ꯆꯥ ꯐꯪꯉꯗꯤ ꯂꯣꯏꯔꯕꯅꯤ ꯆꯥꯁꯦ ꯊꯛꯑꯒꯦ ꯁ꯭ꯀꯥꯏ ꯈꯪꯅ ꯆꯥꯁꯦ ꯎꯔꯗꯤ ꯃꯌꯥꯝ ꯏꯟꯖꯥꯡꯁꯦ ꯈꯣꯡꯗ꯭ꯔꯨꯝꯁꯦ ꯑꯣꯏꯅ ꯊꯣꯡꯉꯒꯦ ꯁꯤ ꯂꯩꯔꯛꯏꯅꯦ ꯍꯧꯖꯤꯛ ꯋꯥꯏꯇ ꯅꯨꯄꯥꯅ ꯁꯤ ꯊꯣꯡ ꯑꯣꯏꯅ ꯄꯤꯔꯝꯃꯦ ꯁꯦꯝꯗꯣꯛꯈꯤꯒꯦ ꯑꯝꯇ ꯃꯦꯔꯥꯃꯦꯁ ꯑꯣꯏꯅ ꯊꯣꯡꯉꯅꯤ ꯍꯥꯏꯕ ꯄꯨꯖꯥ ꯅꯨꯃꯤꯠ ꯑꯣꯏꯕꯅꯤꯅꯀꯣ ꯑꯗꯨꯅ ꯈꯣꯡꯗ꯭ꯔꯨꯝꯁꯦ ꯑꯣꯏꯅ ꯁꯦꯝꯃꯒꯦ ꯇꯪꯉꯥꯏ ꯈꯥꯏꯗꯠꯂꯒꯦ ꯄꯩꯒꯔꯦ ꯅꯧꯔꯤꯌꯦ ꯌꯥꯝꯅ ꯃꯈꯨꯁꯦ ꯌꯥꯝ ꯊꯥꯡꯅ ꯈꯣꯛꯇꯁꯨ ꯆꯥꯅꯤ ꯁꯦꯝ ꯂꯣꯏꯔꯦ ꯑꯗꯨꯒꯤ ꯆꯥꯝꯊꯣꯛꯄ ꯂꯣꯏꯔꯦ ꯍꯥꯏꯕꯀꯣ ꯁꯤ ꯂꯩꯔꯦ ꯑꯗꯨꯏꯁꯤꯒꯅ ꯃꯣꯔꯣꯛ ꯑꯇꯦꯛꯄꯒ ꯖꯤꯅꯝꯒ ꯁꯣꯏꯔꯒ ꯊꯝꯃꯦ ꯁꯨꯃꯥꯏꯅ ꯏꯁꯩ ꯁꯛꯂꯛꯎꯅ ꯏꯁꯩꯒ ꯐꯥꯠꯇꯦꯗ ꯃꯌꯥꯝ ꯏꯆꯥꯅꯨꯄꯤꯁꯦ ꯉꯁꯤꯗꯤ ꯁ꯭ꯀꯨꯜ ꯆꯠꯇ꯭ꯔꯦ ꯂꯥꯏꯔꯤꯛ ꯌꯧꯔꯥꯏ ꯂꯩꯔꯦ ꯃꯥ ꯂꯥꯏꯔꯤꯛ ꯀꯟꯅ ꯇꯧꯊꯔꯤ ꯀꯩꯅꯣ ꯅꯪꯒꯤꯅ ꯇꯧꯔꯤꯁꯤꯡꯁꯦ ꯄ꯭ꯔꯦꯛꯇꯤꯀꯦꯜ ꯄꯤꯔꯛꯏꯕ ꯁꯣꯁꯤꯌꯦꯜ ꯁꯥꯏꯟꯁꯀꯤ ꯄ꯭ꯔꯦꯛꯇꯤꯀꯦꯜ ꯄꯤꯔꯛꯏꯕ ꯅꯍꯥꯟ ꯃꯥꯏ ꯄ꯭ꯔꯣꯖꯦꯛꯇꯨꯗ ꯑꯩꯅ ꯚꯤꯗꯤꯑꯣ ꯅꯝꯍꯧꯗ꯭ꯔꯦ ꯍꯛꯆꯥꯡ ꯅꯨꯡꯉꯥꯏꯇ꯭ꯔꯤꯉꯩꯗ ꯑꯗꯨ ꯃꯥꯒꯤ ꯍꯦꯟ ꯔꯥꯏꯇꯤꯡꯁꯦ ꯏꯆꯥꯅꯨꯄꯤꯒꯤ ꯐꯖꯕ꯭ꯔꯥ ꯌꯥꯝ ꯏꯈꯔꯦ ꯄꯤꯁ ꯀꯌꯥ ꯈꯪꯅꯣ ꯅꯪ ꯏꯈ꯭ꯔꯦ ꯑꯇꯩ ꯏꯗ꯭ꯔꯤ ꯑꯅꯤꯒ ꯋꯥꯠꯂꯤ ꯏꯔꯤ ꯎꯗ꯭ꯔꯦꯅꯦ ꯅꯁꯛꯇꯣ ꯀꯗꯥꯏꯅ ꯅꯃꯥꯏ ꯅꯣꯟꯊꯅ ꯂꯩꯈ꯭ꯔꯦꯅꯦ ꯏꯊꯔꯣ ꯏꯊꯔꯣ ꯃꯌꯥꯝ ꯑꯩ ꯈꯣꯡꯗ꯭ꯔꯨꯝ ꯊꯣꯡꯕꯁꯦ ꯂꯣꯏꯔꯦ ꯊꯝꯃꯜꯂꯦ ꯑꯗꯨꯅ ꯆꯥꯛ ꯊꯥꯡꯒꯠꯂꯦ ꯂꯩꯔꯤꯁꯦ ꯍꯟꯗꯛꯇꯤ ꯗꯥꯔꯤ ꯃꯄꯥꯟꯗ ꯂꯣꯏ ꯊꯥꯡꯒꯠꯂꯦ ꯅꯣꯡ ꯁꯨꯝ ꯆꯨ ꯂꯩꯃꯟꯕꯗꯣ ꯄꯨꯖꯥ ꯃꯃꯥꯡꯗ ꯑꯗꯨꯅ ꯗꯥꯔꯤ ꯃꯄꯥꯟꯗ ꯁꯨꯃꯥꯏꯅ ꯂꯣꯏ ꯊꯥꯡꯒꯠꯂꯦ ꯐꯗꯤ ꯐꯖꯔꯛꯑꯕꯅꯤ ꯑꯩ ꯂꯩꯔꯤꯁꯦ ꯏꯁꯤꯡꯗꯤ ꯈꯔ ꯀꯪꯈꯔꯦ ꯑꯩꯅ ꯏꯁꯤꯡꯅ ꯑꯗꯨꯝ ꯆꯣꯠ ꯂꯩꯃꯟꯕꯗꯣ ꯑꯗꯨꯅ ꯁꯤ ꯌꯥꯝ ꯐꯖꯔꯕꯅꯤ ꯁꯤ ꯂꯩꯁꯦ ꯁꯤꯅ ꯈꯥꯗꯅꯤ ꯊꯝꯃꯤꯁꯤꯁꯨ ꯃꯃꯥꯡꯂꯣꯝꯗꯁꯨ ꯊꯝꯐꯝ ꯂꯩꯇ꯭ꯔꯤꯕꯅꯤꯅ ꯁꯤꯒꯤ ꯂꯩꯗꯣ ꯁꯤꯈꯔꯦ ꯊꯔꯣꯏ ꯍꯤꯡꯆꯥꯕꯤꯅ ꯆꯥꯊꯣꯛꯃꯟꯗꯅ ꯑꯗꯨꯝ ꯁꯤꯈꯤꯕꯅꯤꯅ ꯑꯩꯅ ꯖꯨꯕꯥꯀꯨꯁꯨꯝ ꯊꯥꯖꯤꯟꯕ ꯍꯤꯡꯉꯦ ꯁꯤꯃꯗꯤ ꯐꯖꯕꯅꯤ ꯃꯥꯗꯤ ꯑꯗꯣ ꯁꯤꯃꯁꯨ ꯈꯔ ꯁꯤꯒꯠꯂꯛꯑꯦ ꯑꯗꯣ ꯏꯁꯤꯡ ꯆꯣꯠꯃꯟꯅ ꯂꯩꯃꯟꯗꯅ ꯑꯗꯨꯅ ꯑꯩꯅ ꯁꯤꯗ ꯗꯥꯔꯤ ꯃꯄꯥꯟꯗ ꯄꯨꯁꯜꯂ ꯊꯝꯕꯅꯤ ꯁꯤ ꯎꯔꯒꯁꯦ ꯁꯤ ꯊꯔꯣꯏ ꯍꯤꯡꯆꯥꯕꯤꯅ ꯆꯥꯊꯣꯛꯇꯅ ꯁꯤ ꯃꯅꯥ ꯌꯥꯎꯗ꯭ꯔꯤꯁꯤ ꯑꯩꯇ ꯆꯥꯊꯣꯛꯂꯦꯗ ꯂꯩꯔꯝꯃꯤ ꯅꯣꯡꯉꯥꯜꯂꯛꯄꯗ ꯁꯥꯎꯅꯤꯡꯉꯤ ꯌꯥꯝ ꯑꯩꯈꯣꯏ ꯂꯧ ꯎꯅꯍꯜꯂꯦ ꯁꯤꯒ ꯂꯩꯔꯦ ꯍꯥꯏ ꯄꯨꯖꯥ ꯍꯥꯏꯗꯅ ꯄꯨꯖꯥ ꯂꯣꯏꯈꯔꯦ ꯄꯨꯖꯥ ꯇꯧꯔꯛꯑꯦ ꯄꯨꯖꯥ ꯇꯧꯔꯦꯅ ꯀꯌꯥ ꯍꯔꯥꯎꯅꯀꯣ ꯂꯣꯏꯈꯤꯕꯗꯤ ꯀꯨꯏꯍꯧꯗ꯭ꯔꯦ ꯑꯗꯣ ꯕꯣꯔ ꯅꯨꯃꯤꯠꯁꯨ ꯅꯨꯃꯤꯠ ꯍꯥꯏꯗꯤ ꯅꯨꯃꯤꯠ ꯅꯣꯡꯃꯗ ꯕꯣꯔꯤ ꯇꯥꯁꯟꯈꯤꯗꯅ ꯃꯊꯣꯡ ꯃꯔꯤ ꯑꯃ ꯈꯪꯗꯅ ꯄꯨꯖꯥꯁꯦ ꯂꯣꯏꯈꯤꯕ ꯑꯗꯨꯃꯥꯏꯅ ꯇꯧꯔꯦꯕꯀꯣ ꯄꯨꯖꯥ ꯇꯧꯔꯦ ꯅ꯭ꯌꯨ ꯏꯌꯥꯔ ꯑꯃꯨꯛ ꯇꯧꯔꯦ ꯆꯍꯤꯗꯤ ꯑꯗꯨꯝ ꯑꯉꯥꯡ ꯑꯣꯏꯁꯜꯂꯛꯏꯅꯦꯕ ꯑꯩꯈꯣꯏꯁꯦ ꯆꯍꯤꯗꯤ ꯑꯗꯨꯝ ꯑꯉꯥꯡ ꯑꯣꯏꯈꯠꯂꯛꯏ ꯅꯣꯡꯃ ꯅꯣꯡꯃꯒꯤ ꯀꯥꯈꯠꯂꯛꯑꯕꯅꯤꯅ
ꯐꯖꯀꯣ ꯃꯌꯥꯝ ꯆꯍꯤꯁꯤꯗꯤ ꯑꯗꯨꯝ ꯆꯥꯎꯈꯠꯂꯛꯏꯅꯦꯕ ꯌꯥꯗꯧꯔꯦ ꯄꯨꯖꯥ ꯇꯧꯔꯦ ꯍꯥꯏꯅ ꯅꯪꯗꯤ ꯄꯨꯖꯥ ꯂꯣꯏꯈꯤꯁꯦ ꯀꯃꯥꯏ ꯀꯩ ꯍꯥꯏꯅꯤꯡꯉꯤ ꯅꯨꯡꯉꯥꯏꯇꯦ ꯄꯨꯖꯥ ꯂꯥꯡꯉꯤꯅꯗꯤ ꯄꯨꯖꯥ ꯆꯠꯈꯤꯕ ꯈꯪꯍꯧꯗ꯭ꯔꯦ ꯅꯠꯇ꯭ꯔꯥ ꯑꯃꯨꯛ ꯅꯨꯡꯉꯥꯏꯇꯦ ꯂꯥꯛꯀꯅꯤ ꯅꯠꯇ꯭ꯔꯥ ꯑꯃꯨꯛ ꯂꯥꯛꯀꯅꯤ ꯍꯥꯏꯔꯗꯤ ꯀꯣꯏꯒꯅꯤ ꯑꯣꯏꯒꯅꯤ ꯃꯊꯪ ꯆꯍꯤꯗ ꯇꯥꯔꯦ ꯑꯗꯨꯗꯤ ꯃꯊꯪ ꯆꯍꯤꯗ ꯍꯟꯗꯛ ꯆꯍꯤꯗ ꯑꯃꯨꯛ ꯄꯦꯟꯅ ꯑꯃꯨꯛ ꯀꯣꯏꯊꯕ ꯍꯥꯏꯗꯨꯅꯤ ꯅꯠꯇ꯭ꯔꯥ ꯑꯗꯨꯒꯤ ꯁꯟꯗꯥꯒꯤ ꯉꯔꯥꯡ ꯂꯥꯏ ꯀꯠꯄꯩꯅꯦꯕꯀꯣ ꯐꯖꯗ꯭ꯔꯥ ꯃꯆꯨꯁꯤꯡꯁꯦ ꯄꯨꯔꯒꯦ ꯑꯉꯥꯡ ꯑꯅꯤ ꯑꯥꯗ ꯐꯝꯃꯤꯁꯤꯒꯤ ꯃꯅꯥꯛꯇ ꯅꯣꯏꯅꯤ ꯀꯥꯏ ꯂꯩ ꯐꯤꯁꯥꯁꯤ ꯁꯤ ꯐꯖꯗ꯭ꯔꯥ ꯀꯂꯔ ꯇꯧꯔꯤꯁꯦ ꯆꯥꯔꯣ ꯑꯥꯗ ꯂꯥꯏꯇꯤꯡꯒ ꯇꯧꯁꯜꯂꯛꯏꯁꯦ ꯑꯃꯨꯛ ꯇꯧꯔꯤꯁꯦ ꯑꯩꯈꯣꯏꯅ ꯅꯍꯥꯟꯒꯤ ꯂꯦꯖꯔ ꯂꯥꯏꯠꯇꯨꯅꯤ ꯍꯥꯎꯕ꯭ꯔꯥ ꯑꯩꯗꯤ ꯁꯤ ꯍꯥꯟꯅ ꯑꯝꯇ ꯆꯥꯒꯦ ꯐꯖꯗ꯭ꯔꯥ ꯎꯕꯗ ꯍꯥꯎꯔꯅꯤ ꯍꯥꯎꯋꯦ ꯀꯔꯝꯅ ꯍꯥꯎꯋꯤꯅꯦ ꯅꯥꯎꯗꯤ ꯀꯔꯝꯅ ꯍꯥꯎꯋꯤ ꯑꯗꯨꯅ ꯁꯤꯒꯤ ꯈꯨꯐꯖꯁꯦ ꯌꯦꯡꯉꯨ ꯆꯥꯔꯦ ꯃꯄꯥ ꯃꯅꯤꯡꯗ ꯀꯩ ꯂꯥꯛꯑꯣ ꯑꯩꯗꯤ ꯌꯥꯗꯦ ꯇꯧꯔꯦ ꯌꯦꯡꯉꯨ ꯈꯨꯖꯤ ꯌꯦꯡꯉꯨ ꯆꯠꯈ꯭ꯔꯦ ꯃꯌꯥꯝ ꯁꯤ ꯐꯣꯜ ꯃꯨꯟꯁꯦ ꯆꯥꯔꯒ ꯂꯣꯏꯁꯤꯜꯂꯅꯤ ꯆꯥ ꯌꯥꯝ ꯊꯛꯄ ꯐꯛꯄꯣꯠꯇꯦ ꯒꯦꯁꯇ ꯅꯠꯇ꯭ꯔꯥ ꯄꯨꯖꯥ ꯆꯠꯈ꯭ꯔꯕꯅꯤ ꯄꯨꯖꯥ ꯆꯠꯈ꯭ꯔꯕꯅꯤꯅ ꯑꯗꯨꯗ ꯊꯛꯈ꯭ꯔꯕꯅꯤꯅꯗꯤ ꯑꯅꯤꯔꯛ ꯁꯨ ꯆꯥꯗ꯭ꯔꯦ ꯃꯌꯥꯝ ꯑꯩ ꯉꯁꯥꯏ ꯄ꯭ꯔꯦꯛꯇꯤꯀꯦꯜ ꯂꯣꯏꯔꯦ ꯁꯨꯃꯥꯏꯅ ꯖꯤꯛꯁꯜꯂꯦ ꯑꯗꯩꯁꯦ ꯃꯃꯤꯡ ꯏꯔꯦ ꯁꯤꯒ ꯏꯔꯦ ꯄꯣꯂ꯭ꯌꯨꯁꯟꯒꯤ ꯃꯔꯝꯗ ꯏꯔꯣ ꯍꯥꯏꯕꯅꯤꯅ ꯁꯤ ꯁꯣꯏꯜ ꯄꯣꯂ꯭ꯌꯨꯁꯟꯁꯤꯅ ꯅꯣꯏꯁ ꯄꯣꯂ꯭ꯌꯨꯁꯟ sina air pollution sina water pollution pollution je ilore chi piran ꯃꯌꯥꯝ ꯅꯨꯡꯗꯥꯡꯁꯤꯗꯤ ꯆꯥꯛ ꯆꯥꯔꯔꯣꯏ ꯇꯟ ꯑꯣꯏꯅ ꯆꯥꯔꯅꯤ ꯇꯃꯥꯏ ꯇꯟ ꯑꯣꯏꯅ ꯆꯥꯔꯅꯤ ꯁꯦ ꯆꯦꯡꯁꯦ ꯐꯖ ꯇꯤꯡꯁꯜꯂꯦ ꯑꯗꯨꯒ ꯇꯛꯊꯠꯄꯅꯦꯕ ꯑꯗꯨ ꯑꯗꯨꯃꯥꯏꯅ ꯁꯤ ꯑꯣꯏꯅ ꯍꯧꯔ ꯆꯥꯔꯅꯤ ꯊꯛꯄ ꯂꯣꯏꯔꯦ ꯃꯌꯥꯝ ꯑꯃꯨꯛ ꯍꯧꯏꯒꯦ ꯃꯌꯥꯝꯁꯦ ꯇꯟ ꯁꯨꯃꯥꯏꯅ ꯍꯧꯒꯠꯂꯦ ꯑꯍꯥꯟꯕꯒꯤꯅꯦꯕꯀꯣ ꯑꯣꯟꯊꯣꯛ ꯑꯣꯟꯖꯤꯟ ꯇꯧꯔꯦ ꯁꯨꯃꯥꯏꯅ ꯇꯧꯔꯦ ꯁꯛꯁꯦ ꯅꯥꯎ ꯇꯟ ꯁꯥꯔꯤꯁꯦ ꯌꯦꯡꯉꯨ ꯃꯌꯥꯝ ꯁꯨꯃꯥꯏꯅ ꯏꯟꯁꯥꯡꯒ ꯇꯧꯔ ꯆꯥꯔꯤ ꯇꯟꯅꯁꯦ ꯂꯩꯔꯦ ꯁꯤꯅ ꯑꯗꯩ ꯑꯩꯈꯣꯏ ꯃꯤꯅꯤ ꯗꯝꯒꯥ ꯇꯧꯅꯕ ꯆꯩꯁꯦ ꯎꯔꯗꯤ ꯃꯥ ꯆꯪꯉꯛꯑꯣꯏꯕ ꯐꯠ ꯂꯥꯎꯅ ꯆꯥꯛ ꯆꯥꯔꯤꯉꯩꯗ ꯄꯥꯏꯐꯝꯒ ꯆꯥꯎꯏ ꯑꯩꯈꯣꯏꯁꯦ ꯉꯁꯤꯗꯤ ꯌꯥꯝ ꯃꯁꯛ ꯐꯖꯕ ꯑꯃ ꯇꯧꯏ ꯀꯩꯒꯤꯅꯣ kana ai ꯈꯪꯗꯦ ꯀꯩꯒꯤꯅꯣ ꯁꯤꯕꯨ mama lo tuin ꯋꯥꯔꯤꯗꯣ ꯑꯝꯇꯪ ꯌꯦꯡꯉꯧꯅꯦ ꯇꯟꯗꯣ ꯆꯦꯛꯑꯒ ꯈꯔ ꯅꯣꯟꯊꯧꯅꯦ ꯅꯃꯥꯏꯗꯣ